ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯐꯨꯡꯒꯥ ꯋꯥꯔꯤ ꯑꯁꯤ ꯇꯥꯗ꯭ꯔꯤꯉꯩ ꯃꯥꯡꯑꯣꯏꯅꯅ ꯃꯌꯥꯝꯒꯤ ꯃꯐꯝꯗ ꯀꯔꯤꯒꯨꯝꯕ ꯑꯃꯇꯪ ꯊꯝꯖꯔꯤ, ꯃꯗꯨꯗꯤ ꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤ ꯂꯥꯟꯈꯤꯕ ꯑꯃꯗꯤ ꯇꯥꯕ ꯃꯇꯝꯗ ꯅꯨꯡꯉꯥꯏꯇꯕ ꯋꯥꯍꯩ ꯌꯥꯎꯈ꯭ꯔꯕꯁꯨ, ꯇꯥꯕꯤꯔꯤꯕ ꯄꯨꯝꯅꯃꯛꯅ ꯉꯥꯛꯄꯤꯒꯅꯤ ꯍꯥꯏꯕ ꯋꯥꯐꯝ ꯑꯁꯤ ꯑꯍꯥꯟꯕꯃꯛꯇꯗ ꯅꯦꯔꯦꯇꯔꯒꯤ ꯁꯥꯏꯠꯇꯒꯤ ꯊꯝꯖꯔꯤ꯫ ꯍꯧꯖꯤꯛ ꯃꯤꯌꯥꯝꯗ ꯈꯨꯗꯣꯜ ꯇꯝꯖꯔꯤ꯫ ꯃꯤꯅꯥꯏ ꯅꯥꯏꯊꯥꯡ ꯑꯣꯏꯔꯨꯔꯕ ꯆꯥꯎꯊꯣꯏ꯫ ꯃꯃꯥꯡꯉꯩ ꯃꯇꯝꯗ ꯆꯤꯡꯈꯣꯡ ꯑꯃꯗ ꯇꯨꯔꯦꯜ ꯑꯃꯒꯤ ꯃꯄꯥꯟꯗ ꯈꯨꯜ ꯑꯃ ꯂꯩꯔꯝꯃꯤ꯫ ꯈꯨꯜꯗꯨꯒꯤ ꯂꯨꯆꯤꯡꯕ ꯀꯣꯛꯆꯥꯎ ꯍꯥꯏꯕ ꯊꯧꯅꯥ ꯂꯧꯁꯤꯡ ꯂꯩꯕ ꯅꯨꯄꯥ ꯑꯃꯒꯤ ꯂꯝꯖꯤꯡ ꯃꯈꯥꯗ ꯈꯨꯟꯖꯥꯁꯤꯡ ꯑꯗꯨ ꯌꯥꯝꯅ ꯏꯪꯅ ꯆꯤꯛꯅ ꯄꯥꯜꯂꯝꯃꯤ꯫ ꯈꯨꯟꯒꯤ ꯂꯝꯈꯩ ꯑꯄꯨꯟꯕ ꯃꯥꯏꯀꯩ ꯃꯔꯤꯃꯛꯇ ꯂꯝꯍꯥꯡ ꯂꯝꯖꯥꯎ ꯃꯔꯥꯡ ꯀꯥꯏꯅ ꯂꯩꯕꯅ ꯃꯈꯣꯏ ꯌꯥꯈꯥꯏ ꯊꯤꯟꯒꯥꯏꯕ ꯌꯥꯎꯗꯅ ꯁꯥ ꯂꯥꯟꯒꯤ ꯑꯀꯤꯕ ꯂꯩꯇꯅ ꯂꯧꯎ ꯁꯤꯡꯎꯕꯒꯤ ꯊꯕꯛ ꯃꯅꯤꯡ ꯇꯝꯅ ꯁꯨꯕ ꯉꯝꯂꯝꯃꯤ꯫ ꯃꯈꯣꯏꯁꯤꯡ ꯑꯗꯨ ꯈꯨꯟꯖꯥꯎ ꯂꯩꯆꯥꯎꯔꯛꯄꯗꯒꯤ ꯆꯥꯎꯊꯣꯛꯆꯔꯝꯃꯤ꯫ ꯇꯥꯏꯕꯪ ꯄꯨꯟꯁꯤ ꯈꯣꯡꯆꯠꯇꯤ ꯑꯀꯥ ꯑꯀꯨꯝ ꯅꯥꯏꯕꯅꯤ꯫ ꯈꯨꯜ ꯑꯗꯨꯒꯤ ꯃꯊꯛꯇ ꯑꯋꯥꯕꯒꯤ ꯂꯩꯆꯤꯜ ꯊꯥꯕ ꯍꯧꯔꯛꯈ꯭ꯔꯦ꯫ ꯏꯈꯪ ꯈꯪꯍꯧꯗꯅ ꯀꯣꯛꯆꯥꯎ ꯑꯃꯗꯤ ꯃꯍꯥꯛꯀꯤ ꯅꯨꯄꯤ ꯅꯧꯔꯤꯕꯤ ꯃꯃꯣꯝ ꯑꯃꯒ ꯃꯄꯥꯔꯤ ꯑꯃꯒ ꯍꯨꯟꯗꯣꯛꯂꯝꯂꯒ ꯅꯣꯡꯒꯥꯈ꯭ꯔꯦ꯫ ꯅꯨꯄꯤ ꯃꯆꯥ ꯑꯗꯨꯒꯤ ꯃꯃꯤꯡꯅ ꯑꯄꯥꯟꯕꯤ ꯀꯧꯔꯝꯃꯤ, ꯑꯗꯨꯒ ꯅꯨꯄꯥ ꯃꯆꯥ ꯑꯗꯨꯒꯤꯅ ꯆꯥꯎꯊꯣꯏ ꯍꯥꯏꯅ ꯀꯧꯔꯝꯃꯤ꯫ ꯑꯄꯥꯟꯕꯤ ꯆꯍꯤ 13 ꯁꯨꯔꯛꯂꯦ, ꯆꯥꯎꯊꯣꯏꯅ 4 ꯁꯨꯔꯦ꯫ ꯑꯄꯥꯟꯕꯤꯅ ꯃꯧꯄꯥ ꯅꯨꯄꯥ ꯄꯣꯔꯒ ꯂꯧ ꯌꯥꯜꯂꯝꯃꯤ, ꯈꯨꯂꯪ ꯆꯠꯂꯒ ꯂꯧ ꯄꯦꯡꯂꯝꯃꯤ ꯑꯃꯁꯨꯡ ꯂꯧ ꯂꯣꯛꯂꯝꯃꯤ꯫ ꯑꯍꯤꯡ ꯑꯍꯤꯡ ꯆꯥꯎꯊꯣꯏꯅ ꯅꯤꯡꯉꯥꯏ ꯇꯧꯔꯛꯄ ꯃꯇꯝꯗ ꯃꯆꯦꯝꯅ ꯃꯇꯝ ꯑꯃꯗ ꯃꯈꯣꯏꯒꯤ ꯃꯄꯥꯅ ꯑꯀꯟ ꯑꯊꯧ ꯑꯣꯏꯔꯝꯕꯒꯤ ꯋꯥꯔꯤ ꯁꯩꯊꯥꯔꯗꯨꯅ ꯅꯥꯎꯊꯦꯝ ꯏꯁꯩ ꯑꯣꯏꯅ ꯁꯛꯂꯝꯃꯤ꯫ ꯑꯁꯨꯝꯅ ꯅꯥꯎꯊꯦꯝ ꯏꯁꯩ ꯑꯗꯨ ꯇꯥꯕ ꯇꯣꯏꯃꯜꯂꯛꯄꯗꯒꯤ ꯆꯥꯎꯊꯣꯏꯅ ꯆꯍꯤ 5 ꯁꯨꯔꯛꯄ ꯃꯇꯝꯗꯗꯤ ꯌꯥꯝꯅ ꯐꯖꯅ ꯁꯛꯄ ꯍꯩꯔꯦ꯫ ꯆꯍꯤ ꯑꯃ ꯂꯧꯒꯤ ꯃꯍꯩ ꯃꯔꯣꯡ ꯄꯨꯝꯅꯃꯛ ꯇꯤꯟ ꯇꯥꯕꯗꯒꯤ ꯑꯣꯜꯂꯛꯄ ꯆꯍꯤꯗꯗꯤ ꯆꯦꯡ ꯇꯥꯡꯈꯤ꯫ ꯈꯨꯟꯖꯥꯁꯤꯡ ꯃꯌꯨꯝ ꯊꯥꯗꯣꯛꯅꯗꯨꯅ ꯊꯥꯞꯂ ꯊꯥꯞꯂꯕ ꯃꯐꯝꯗ ꯆꯠꯇꯨꯅ ꯐꯧ ꯆꯦꯡ ꯊꯤꯅꯔꯝꯃꯤ꯫ ꯑꯄꯥꯟꯕꯤꯁꯨ ꯃꯧꯄ꯭ꯋꯥꯕꯨ ꯃꯅꯦ ꯊꯣꯛꯄ ꯍꯅꯨꯕꯤ ꯑꯃꯗ ꯁꯤꯟꯅꯔꯝꯂꯒ ꯑꯍꯜꯁꯤꯡꯒꯤ ꯃꯇꯨꯡ ꯏꯟꯗꯨꯅ ꯌꯥꯝꯅ ꯊꯥꯞꯄ ꯈꯨꯜ ꯑꯃꯗ ꯆꯦꯡ ꯊꯤꯕ ꯆꯠꯂꯝꯃꯤ꯫ ꯄꯥꯠ ꯇꯨꯔꯦꯜ ꯀꯌꯥ ꯂꯥꯜꯂꯕ ꯃꯇꯨꯡꯗ ꯑꯆꯧꯕ ꯈꯨꯜ ꯑꯃꯗ ꯃꯈꯣꯏ ꯄꯨꯝꯅꯃꯛ ꯊꯨꯡꯂꯝꯃꯤ꯫ ꯃꯈꯣꯏ ꯃꯌꯥꯝꯗꯨ ꯐꯧ ꯀꯩ ꯊꯟꯅ ꯂꯩꯕ ꯏꯃꯨꯡ ꯈꯔꯗ ꯆꯪꯖꯐꯝ ꯂꯧꯔꯝꯃꯤ꯫ ꯑꯄꯥꯟꯕꯤꯈꯣꯏꯒꯤ ꯀꯥꯡꯕꯨꯅ ꯊꯨꯡꯂꯨꯔꯤꯕ ꯏꯃꯨꯡꯗꯨꯒꯤ ꯌꯨꯝꯕꯨꯔꯦꯝꯕꯗꯨ ꯊꯧꯖꯥꯜ ꯌꯥꯝꯅ ꯍꯩꯕ ꯃꯤꯁꯛ ꯑꯣꯏꯖꯔꯕꯁꯨ, ꯆꯦꯡ ꯐꯧ ꯄꯨꯖꯒꯦ ꯍꯥꯏꯕꯗꯤ ꯈꯛ ꯌꯥꯔꯝꯗꯦ꯫ ꯑꯣꯜꯂꯛꯄ ꯆꯍꯤꯗ ꯃꯊꯣꯏꯒ ꯂꯣꯏꯅꯅ ꯁꯤꯡꯖꯔꯛꯀꯦ ꯍꯥꯏꯖꯔꯕꯁꯨ, ꯌꯨꯝꯕꯨꯅ ꯐꯧ ꯂꯥꯏꯇꯪ ꯑꯃ ꯐꯥꯎꯕ ꯄꯤꯕꯤꯗ꯭ꯔꯦ꯫ ꯊꯥꯖꯕ ꯀꯌꯥꯒ ꯂꯣꯏꯅꯅ ꯌꯥꯝꯅ ꯋꯥꯅ ꯂꯥꯛꯈꯤꯕ ꯈꯨꯂꯥꯟꯕꯁꯤꯡ ꯑꯗꯨ ꯅꯤꯡꯕ ꯀꯥꯏꯔꯦ꯫ ꯃꯈꯣꯏꯒꯤ ꯃꯆꯥ ꯃꯁꯨ, ꯑꯍꯜ ꯑꯣꯏꯔꯕ ꯃꯃꯥ ꯃꯄꯥꯁꯤꯡ ꯀꯔꯤ ꯆꯥꯗꯨꯅ ꯍꯤꯡꯒꯗꯧꯔꯤ? ꯃꯌꯥꯝꯅ ꯋꯥꯕꯗꯒꯤ ꯈꯔ ꯍꯦꯟꯅ ꯋꯥꯖꯈꯤꯕꯗꯤ ꯑꯄꯥꯟꯕꯤ ꯍꯥꯏꯔꯤꯕꯤ ꯅꯨꯄꯤ ꯃꯆꯥ ꯑꯗꯨꯅꯤ꯫ ꯄꯤꯛꯂꯤꯕ ꯃꯧꯄ꯭ꯋꯥ ꯅꯨꯄꯥꯅ ꯀꯔꯝꯅ ꯍꯤꯡꯂꯝꯒꯅꯤ ꯈꯟꯕꯗ ꯃꯤꯀꯨꯞ ꯑꯃ ꯐꯥꯎꯕ ꯂꯩꯐꯝ ꯈꯪꯂꯝꯗꯦ꯫ ꯈꯨꯂꯥꯟꯕꯁꯤꯡꯅ ꯀꯟꯅ ꯍꯥꯏꯖꯕꯗꯒꯤ ꯌꯨꯝꯕꯨ ꯏꯅꯥꯛ ꯈꯨꯟꯕ ꯑꯗꯨ ꯃꯃꯩꯊꯪꯗ ꯌꯥꯅꯤꯡꯕ ꯎꯠꯂꯛꯈꯤ꯫ ꯇꯧꯕꯇꯕꯨ ꯃꯍꯥꯛꯁꯨ ꯃꯌꯥꯝꯒꯤ ꯃꯐꯝꯗ ꯅꯤꯖꯕꯒꯨꯝꯅ ꯋꯥꯐꯝ ꯑꯃ ꯊꯥꯡꯒꯠꯂꯛꯈꯤ꯫ "ꯐꯔꯦ, ꯑꯗꯨꯗꯤ ꯅꯈꯣꯏꯅ ꯄꯨꯕ ꯉꯝꯕ ꯆꯦꯡꯄꯣꯠ ꯑꯃꯃꯝ ꯂꯦꯝꯅ ꯄꯤꯔꯒꯦ꯫ ꯑꯗꯨꯒ ꯑꯩꯍꯥꯛꯅ ꯍꯥꯏꯖꯕ ꯅꯤꯖꯕ ꯄꯣꯠꯁꯛ ꯑꯃꯗꯤ ꯅꯈꯣꯏꯅ ꯄꯤꯕꯤꯔꯝꯕ ꯇꯥꯔꯦ꯫" ꯃꯌꯥꯝꯅ ꯍꯔꯥꯎꯅ ꯍꯪꯅꯔꯛꯈꯤ꯫ "ꯀꯔꯤꯅꯣ ꯄꯥꯝꯕꯤꯔꯤꯕ ꯑꯗꯨꯕꯣ? ꯑꯩꯈꯣꯏꯅ ꯅꯐꯝꯗ ꯀꯠꯆꯔꯝꯕ ꯉꯝꯖꯔꯝꯒꯗꯕꯁꯤꯕꯣ?" ꯌꯨꯝꯕꯨꯅ ꯃꯈꯥ ꯇꯥꯔꯝꯃꯤ꯫ "ꯑꯄꯥꯟꯕꯤ ꯀꯧꯕꯤ ꯂꯩꯁꯥꯕꯤ ꯃꯆꯥ ꯑꯃ ꯅꯈꯣꯏꯒꯤ ꯃꯔꯛꯇ ꯌꯥꯎꯔꯤ꯫ ꯃꯥꯕꯨ ꯏꯆꯥꯅꯨꯄꯥ ꯑꯍꯟꯒꯤꯗꯃꯛꯇ ꯏꯃꯧ ꯑꯣꯏꯖꯅꯕ ꯅꯤꯖꯔꯤ꯫ ꯃꯍꯥꯛꯄꯨ ꯌꯨꯝ ꯑꯁꯤꯗ ꯊꯝꯕꯤꯔꯝꯂꯣ꯫ ꯈꯨꯂꯥꯟꯕ ꯃꯌꯥꯝꯗꯨ ꯇꯨꯃꯤꯟ ꯇꯨꯃꯤꯟꯅ ꯂꯩꯅꯈ꯭ꯔꯦ꯫ ꯀꯅꯥꯅ ꯄꯥꯎꯈꯨꯝ ꯄꯤꯕ ꯉꯝꯒꯗꯧꯔꯤꯕꯅꯣ? ꯑꯄꯥꯟꯕꯤꯅ ꯃꯌꯥꯝꯒꯤ ꯋꯥꯈꯜ ꯎꯔꯝꯃꯤ꯫ ꯂꯝꯗꯝ ꯇꯥꯝꯅ ꯂꯩꯍꯧꯔꯤꯕ ꯄꯤꯛꯂꯤꯕ ꯃꯧꯄ꯭ꯋꯥ ꯅꯨꯄꯥꯒꯤꯗꯃꯛ ꯋꯥꯕꯒꯤ ꯆꯥꯡ ꯑꯁꯨꯝ ꯑꯁꯨꯝ ꯍꯦꯟꯒꯠꯂꯛꯈꯤ꯫ ꯃꯍꯥꯛ ꯃꯤꯠꯀꯤ ꯄꯤ ꯊꯤꯡꯕ ꯉꯝꯂꯝꯗꯦ꯫ ꯈꯨꯂꯥꯟꯕ ꯑꯍꯜ ꯑꯃꯅ ꯌꯨꯝꯕꯨ ꯅꯨꯄꯥ ꯑꯗꯨꯗ ꯍꯥꯏꯔꯛꯂꯝꯃꯤ, "ꯄꯨꯛꯆꯦꯜ ꯆꯥꯎꯔꯕ ꯏꯇꯥꯎ, ꯅꯨꯄꯤ ꯃꯆꯥ ꯑꯁꯤꯒꯤ ꯃꯃꯥ ꯃꯄꯥ ꯂꯩꯇ꯭ꯔꯦ꯫ ꯑꯩꯈꯣꯏꯒꯤ ꯃꯔꯛ ꯑꯁꯤꯗꯁꯨ ꯋꯥꯐꯝ ꯑꯗꯨꯕꯨ ꯂꯦꯞꯅꯕ ꯉꯝꯕ ꯃꯥꯒꯤ ꯃꯔꯤ ꯃꯇꯥ ꯀꯅꯥꯁꯨ ꯌꯥꯎꯗꯦ꯫ ꯃꯁꯥꯒꯤ ꯑꯌꯥꯕ ꯌꯥꯎꯗ꯭ꯔꯕꯗꯤ ꯑꯩꯈꯣꯏꯅ ꯅꯝꯗꯅ ꯌꯣꯟꯊꯣꯛꯂꯝꯕ ꯇꯥꯔꯒꯅꯤꯗꯣ꯫" ꯏꯅꯥꯛ ꯈꯨꯟꯕ ꯅꯨꯄꯥ ꯑꯗꯨ ꯏꯀꯥꯏꯕ ꯅꯪꯂꯕꯒꯨꯝꯅ ꯃꯔꯨ ꯂꯨꯛꯅ ꯋꯥꯈꯜ ꯇꯧꯔꯝꯃꯤ꯫ ꯃꯇꯝ ꯑꯗꯨꯗ ꯑꯄꯥꯟꯕꯤꯅ ꯈꯜꯂꯤ, "ꯑꯣ, ꯃꯌꯥꯝ ꯑꯁꯤꯅ ꯆꯦꯡ ꯄꯨꯗꯅ ꯍꯟꯈ꯭ꯔꯕꯗꯤ ꯈꯨꯜ ꯑꯗꯨꯗ ꯂꯩꯍꯧꯔꯤꯕ ꯍꯅꯨꯕ ꯍꯅꯨꯕꯤ, ꯑꯉꯥꯡ ꯄꯨꯝꯅꯃꯛ ꯍꯤꯡꯕꯒꯤ ꯋꯥꯈꯜ ꯂꯩꯇ꯭ꯔꯦ꯫ ꯃꯈꯣꯏ ꯂꯣꯏꯅꯃꯛ ꯁꯤꯔꯒꯅꯤꯗꯣ꯫ ꯃꯈꯣꯏꯁꯤꯡ ꯑꯗꯨꯒꯤ ꯃꯔꯛꯇ ꯑꯩꯒꯤ ꯆꯥꯎꯊꯣꯏꯁꯨ ꯌꯥꯎꯈ꯭ꯔꯒꯅꯤꯗꯣ꯫ ꯍꯧꯖꯤꯛ ꯑꯩ ꯀꯔꯤ ꯈꯨꯝꯁꯤꯒꯦ?" ꯃꯇꯝꯗꯨꯗ ꯌꯨꯝꯕꯨꯅ ꯍꯥꯏꯔꯝꯃꯤ, "ꯆꯨꯝꯃꯤ꯫ ꯑꯩꯒꯤ ꯋꯥꯐꯝꯁꯦ ꯑꯣꯏꯖꯕ ꯊꯤꯕ ꯃꯤꯒꯤ ꯋꯥꯉꯥꯡꯅꯤ꯫ ꯃꯌꯥꯝꯅ ꯅꯨꯡꯁꯤꯕꯤꯗ꯭ꯔꯕꯗꯤ ꯑꯩꯒꯤ ꯏꯀꯥꯏꯕꯁꯦ ꯑꯃꯨꯛ ꯀꯣꯛꯄ ꯉꯝꯂꯔꯣꯏ꯫" ꯈꯨꯂꯥꯟꯕ ꯑꯍꯜ ꯑꯃꯅ ꯃꯈꯥ ꯇꯥꯔꯛꯈꯤ, "ꯐꯔꯦ ꯏꯇꯥꯎ, ꯑꯩꯈꯣꯏ ꯅꯨꯄꯤ ꯃꯆꯥ ꯑꯁꯤꯗ ꯑꯃꯨꯛꯇ ꯍꯪꯗꯨꯅ ꯌꯦꯡꯈꯤꯒꯦ꯫" "ꯍꯣꯏ ꯏꯇꯥꯎ, ꯑꯗꯨꯅꯤ ꯑꯩꯅ ꯈꯟꯕꯁꯨ꯫ ꯃꯥꯕꯨ ꯊꯦꯝꯕꯤꯌꯨ꯫ ꯃꯥꯅꯕꯨ ꯌꯥꯔꯕꯗꯤ ꯈꯨꯟꯗ ꯂꯩꯍꯧꯏ ꯍꯥꯏꯔꯤꯕ ꯃꯧꯄ꯭ꯋꯥ ꯅꯨꯄꯥꯗꯣ ꯌꯨꯝ ꯑꯁꯤꯗ ꯑꯗꯨꯃꯛ ꯊꯤꯟꯕꯤꯔꯛꯎ꯫ ꯃꯥꯕꯨ ꯅꯨꯡꯉꯥꯏꯅ ꯂꯩꯍꯟꯒꯗꯧꯔꯤꯕꯅꯤ꯫" ꯂꯥꯛꯃꯤꯟꯅꯕ ꯈꯨꯂꯥꯟꯕꯤ ꯅꯨꯄꯤꯁꯤꯡꯅ ꯑꯄꯥꯟꯕꯤꯕꯨ ꯇꯣꯉꯥꯟꯅ ꯀꯧꯊꯣꯛꯂꯝꯃꯤ, ꯑꯗꯨꯒ ꯃꯄꯨꯛꯅꯤꯡꯒꯤ ꯋꯥ ꯍꯪꯂꯝꯃꯤ꯫ "ꯏꯕꯦꯝꯃ, ꯅꯪ ꯀꯔꯤ ꯈꯜꯂꯤꯕꯒꯦ? ꯅꯪꯅ ꯌꯨꯝ ꯑꯁꯤꯒꯤ ꯃꯧ ꯑꯣꯏꯔꯒ ꯑꯩꯈꯣꯏ ꯄꯨꯝꯅꯃꯛꯀꯤ ꯊꯋꯥꯏ ꯀꯟꯕꯤꯔꯔꯣꯏꯗ꯭ꯔꯥ?" ꯑꯄꯥꯟꯕꯤ ꯀꯞꯂꯝꯃꯤ, ꯑꯗꯨꯒ ꯇꯞꯅ ꯈꯨꯝꯂꯛꯂꯝꯃꯤ, "ꯑꯩꯅ ꯃꯌꯥꯝꯕꯨ ꯈꯖꯤꯛꯇꯪ ꯑꯣꯏꯔꯕꯁꯨ ꯇꯦꯡꯕꯥꯡꯕ ꯉꯝꯖꯔꯕꯗꯤ ꯂꯥꯏꯕꯛ ꯌꯥꯝꯅ ꯐꯔꯕꯅꯤ꯫ ꯑꯗꯨꯕꯨ ꯑꯩꯒꯤ ꯏꯄ꯭ꯋꯥ ꯅꯨꯄꯥ ꯑꯗꯨꯕꯨꯗꯤ ꯍꯨꯟꯗꯣꯛꯄ ꯉꯝꯖꯔꯣꯏ꯫" ꯑꯄꯥꯟꯕꯤꯒꯤ ꯄꯥꯎꯈꯨꯝ ꯑꯗꯨꯗ ꯂꯥꯛꯃꯤꯟꯅꯔꯤꯕꯁꯤꯡ ꯑꯗꯨ ꯌꯥꯝꯅ ꯍꯔꯥꯎꯖꯔꯝꯃꯤ꯫ ꯃꯐꯝ ꯑꯗꯨꯗ ꯆꯥꯎꯊꯣꯏꯕꯨ ꯌꯥꯝꯅ ꯊꯨꯅ ꯊꯤꯟꯕꯤꯔꯛꯄ ꯍꯥꯏꯕ ꯋꯥꯐꯝ ꯑꯗꯨꯗ ꯌꯥꯅꯔꯕ ꯃꯇꯨꯡ, ꯃꯈꯣꯏ ꯄꯨꯝꯅꯃꯛ ꯆꯦꯡꯄꯣꯠ ꯑꯃꯃꯝ ꯄꯨꯔꯒ ꯃꯌꯨꯝ ꯃꯥꯏꯀꯩ ꯄꯥꯡꯅꯔꯛꯂꯝꯃꯤ꯫ ꯆꯠꯃꯤꯟꯅꯈꯤꯕ ꯃꯌꯥꯝ ꯄꯨꯝꯅꯃꯛ ꯎꯔꯒ ꯃꯆꯦꯅ ꯍꯜꯂꯛꯇꯕꯗꯨꯗ ꯄꯤꯛꯂꯤꯕ ꯆꯥꯎꯊꯣꯏ ꯀꯞꯂꯒ ꯂꯩꯈꯤ꯫ ꯑꯉꯥꯡꯅ ꯃꯆꯦꯕꯨ ꯇꯠꯇꯅ ꯀꯧꯔꯛꯄ ꯃꯇꯝꯗ ꯈꯨꯟꯖꯥꯁꯤꯡ ꯑꯗꯨ ꯌꯥꯝꯅ ꯅꯨꯡꯉꯥꯏꯔꯝꯗꯦ꯫ ꯃꯆꯦꯗꯤ ꯃꯤꯠꯅ ꯎꯕ ꯐꯪꯂꯔꯣꯏꯗꯕ, ꯆꯠꯄ ꯌꯧꯕ ꯉꯝꯂꯔꯣꯏꯗꯕ, ꯀꯧꯕꯗꯁꯨ ꯈꯥꯛ ꯇꯥꯔꯔꯣꯏꯗꯕ ꯂꯝꯗꯝ ꯑꯃꯗ ꯃꯌꯨꯝ ꯄꯥꯟꯈ꯭ꯔꯦ꯫ ꯃꯥꯕꯨ ꯅꯤꯡꯁꯤꯡꯂꯨꯔꯒꯅꯨ ꯍꯥꯏꯗꯨꯅ ꯃꯌꯥꯝꯅ ꯊꯦꯝꯂꯝꯃꯤ꯫ ꯆꯥꯎꯊꯣꯏꯒꯤ ꯑꯋꯥꯕ ꯍꯟꯊꯈꯤꯗ꯭ꯔꯦ꯫ ꯆꯥꯎ ꯊꯛꯎ ꯍꯥꯏꯕ ꯌꯥꯗꯕ ꯃꯈꯩ ꯄꯟꯊꯣꯡꯗ ꯐꯝꯂꯒ ꯃꯆꯦꯅ ꯍꯜꯂꯛꯄ ꯉꯥꯏꯔꯒ ꯂꯩꯈ꯭ꯔꯦ꯫ ꯐꯤꯚꯝ ꯑꯁꯤꯗ ꯈꯨꯟꯒꯤ ꯑꯍꯜꯁꯤꯡꯅ ꯃꯥꯕꯨ ꯌꯥꯝꯅ ꯊꯨꯅ ꯃꯆꯦꯒꯤ ꯃꯅꯥꯛꯇ ꯊꯤꯜꯂꯨꯅꯕ ꯈꯟꯅꯔꯝꯃꯤ꯫ ꯃꯔꯝ ꯑꯗꯨꯅ ꯑꯍꯜꯁꯤꯡꯒꯤ ꯊꯧꯗꯥ ꯃꯇꯨꯡ ꯏꯟꯅ ꯅꯨꯄꯥ ꯑꯅꯤꯅ ꯑꯉꯥꯡ ꯑꯗꯨꯕꯨ ꯃꯆꯦꯒꯤ ꯃꯅꯥꯛꯇ ꯊꯤꯟꯕ ꯂꯥꯛꯂꯝꯃꯤ꯫ ꯅꯨꯃꯤꯠ ꯍꯨꯝꯅꯤꯒꯤ ꯃꯇꯨꯡꯗ ꯃꯈꯣꯏꯅ ꯑꯄꯥꯟꯕꯤꯅ ꯃꯌꯨꯝ ꯄꯥꯜꯍꯧꯕ ꯈꯨꯜ ꯑꯗꯨꯗ ꯌꯧꯕ ꯉꯝꯂꯝꯃꯤ꯫ ꯈꯨꯟ ꯑꯗꯨꯗ ꯃꯤ ꯑꯃꯠꯇꯁꯨ ꯂꯩꯔꯝꯗ꯭ꯔꯦ꯫ ꯌꯨꯝ ꯑꯌꯥꯝꯕ ꯎꯠꯀꯤ ꯃꯄꯩ ꯑꯣꯜꯂꯝꯂꯦ꯫ ꯈꯨꯟꯇꯥꯛ ꯂꯥꯟꯁꯤꯕ ꯍꯥꯏꯕꯗꯨꯅꯤ꯫ ꯂꯥꯟꯖꯦꯟꯅꯈ꯭ꯔꯦ ꯍꯥꯏꯕ ꯅꯨꯄꯥ ꯑꯅꯤꯗꯨꯅ ꯈꯪꯂꯝꯃꯤ꯫ ꯍꯧꯖꯤꯛ ꯃꯈꯣꯏꯒꯤ ꯆꯦꯡꯖꯦꯟ ꯂꯣꯏꯈ꯭ꯔꯕꯅꯤꯅ ꯈꯨꯜ ꯑꯃ ꯐꯪꯗ꯭ꯔꯕꯗꯤ ꯆꯔꯥ ꯍꯦꯟꯕ ꯇꯥꯔꯝꯃꯤ꯫ ꯃꯈꯣꯏ ꯂꯥꯏꯕꯛ ꯌꯦꯡꯕ ꯑꯣꯏꯅ ꯅꯣꯡꯄꯣꯛ ꯃꯥꯏꯀꯩ ꯄꯥꯡꯅ ꯆꯠꯂꯝꯃꯤ꯫ ꯑꯉꯥꯡ ꯆꯥꯎꯊꯣꯏ ꯋꯥꯕꯅ ꯃꯈꯣꯡ ꯊꯥꯡꯕ ꯉꯝꯗ꯭ꯔꯦ꯫ ꯃꯇꯝ ꯑꯗꯨꯗ ꯃꯈꯣꯏ ꯈꯨꯜ ꯑꯃꯗ ꯊꯨꯡꯂꯝꯃꯤ꯫ ꯃꯐꯝ ꯑꯗꯨꯗ ꯅꯨꯃꯤꯠ ꯅꯤꯅꯤ ꯄꯟꯗꯨꯅ ꯑꯄꯥꯟꯕꯤꯒꯤ ꯃꯔꯤ ꯃꯈꯣꯡ ꯂꯤꯔꯝꯃꯤ꯫ ꯑꯗꯨꯕꯨ ꯀꯅꯥ ꯑꯃꯠꯇꯅꯁꯨ ꯈꯪꯏ ꯍꯥꯏꯔꯛꯈꯤꯗ꯭ꯔꯦ꯫ ꯃꯃꯩꯊꯪꯗ ꯅꯨꯄꯥ ꯑꯅꯤꯗꯨꯅ ꯂꯣꯟꯅ ꯋꯥ ꯇꯥꯅꯔꯒ ꯆꯥꯎꯊꯣꯏꯕꯨ ꯏꯅꯥꯛ ꯈꯨꯟꯕ ꯅꯨꯄꯥ ꯑꯃꯗ ꯃꯃꯜ ꯂꯧꯗꯨꯅ ꯌꯣꯟꯊꯣꯛꯂꯝꯃꯤ꯫ ꯃꯈꯣꯏ ꯑꯅꯤꯅ ꯍꯟꯈ꯭ꯔꯕ ꯃꯇꯨꯡꯗ ꯆꯥꯎꯊꯣꯏ ꯃꯤꯅꯥꯏ ꯅꯥꯏꯊꯪ ꯑꯣꯏꯔꯦ ꯍꯥꯏꯕ ꯈꯪꯂꯛꯈꯤ꯫ ꯆꯥꯎꯊꯣꯏ ꯃꯔꯝ ꯑꯣꯛꯄ, ꯍꯥꯏꯕ ꯏꯟꯕ ꯑꯉꯥꯡ ꯑꯣꯏꯔꯕꯁꯨ, ꯆꯥꯎꯊꯣꯏꯕꯨ ꯏꯃꯨꯡꯒꯤ ꯃꯤꯁꯤꯡꯅ ꯌꯥꯝꯅ ꯊꯤꯅ ꯇꯧꯕꯤꯔꯝꯃꯤ꯫ ꯃꯥꯕꯨ ꯃꯕꯨꯛ ꯊꯟꯅ ꯈꯛ ꯄꯤꯖꯔꯝꯗꯦ꯫ ꯁꯥꯟꯅꯕꯒꯤ ꯃꯇꯝꯗꯤ ꯂꯥꯏꯔꯗꯅ ꯇꯨꯝꯕꯒꯤ ꯃꯇꯝ ꯐꯥꯎꯕ ꯃꯄꯨꯡ ꯐꯥꯅ ꯐꯪꯂꯝꯗꯦ꯫ ꯃꯍꯥꯛ ꯋꯥꯃꯜꯂꯛꯄꯗꯒꯤ ꯃꯆꯦꯕꯨ ꯌꯥꯝꯅ ꯋꯥꯔꯧꯖꯔꯝꯃꯤ꯫ ꯅꯣꯡꯃ ꯌꯨꯝꯕꯨ ꯅꯨꯄꯥ ꯑꯗꯨꯅ ꯆꯥꯎꯊꯣꯏꯕꯨ ꯈꯨꯜ ꯑꯃꯗ ꯆꯠꯂꯨꯁꯤ ꯍꯥꯏꯗꯨꯅ ꯄꯨꯊꯣꯔꯛꯈꯤ꯫ ꯑꯆꯧꯕ ꯇꯨꯔꯦꯜ ꯑꯃꯒꯤ ꯍꯤꯊꯥꯡꯐꯝ ꯌꯧꯔꯛꯄ ꯃꯇꯝꯗꯗꯤ ꯃꯈꯣꯏ ꯐꯝꯂꯒ ꯄꯣꯊꯥꯔꯝꯃꯤ꯫ ꯏꯀꯨꯏ ꯀꯨꯏꯗꯅ ꯍꯤꯗꯤꯡꯒꯥ ꯂꯂꯣꯟꯕꯁꯤꯡꯒꯤ ꯍꯤ ꯃꯊꯪ ꯃꯊꯪ ꯊꯨꯡꯂꯝꯃꯤ꯫ ꯇꯣꯔꯕꯥꯟꯗ ꯃꯤ ꯌꯥꯝꯅ ꯂꯩꯔꯦ꯫ ꯌꯨꯝꯕꯨꯅ ꯆꯥꯎꯊꯣꯏꯕꯨ ꯂꯤꯂꯥꯝ ꯇꯧꯔꯒ ꯌꯣꯜꯂꯝꯃꯤ꯫ ꯆꯥꯎꯊꯣꯏꯒꯤ ꯃꯃꯜ ꯑꯣꯏꯅ ꯁꯦꯜ 5 ꯐꯪꯈꯤꯕ ꯅꯨꯄꯥ ꯑꯗꯨꯅ ꯌꯥꯝꯅ ꯍꯔꯥꯎꯅ ꯃꯌꯨꯝꯗ ꯍꯟꯈ꯭ꯔꯦ꯫ ꯑꯉꯥꯡ ꯑꯣꯏꯔꯤꯕ ꯆꯥꯎꯊꯣꯏ ꯃꯇꯝ ꯈꯔ ꯍꯤꯗꯤꯡꯒꯥ ꯂꯂꯣꯟꯕꯁꯤꯡꯒ ꯂꯩꯃꯤꯟꯅꯔꯝꯃꯤ꯫ ꯆꯍꯤ 10ꯒꯤ ꯑꯉꯥꯡ ꯑꯗꯨꯕꯨ ꯃꯈꯣꯏꯅ ꯑꯍꯜꯒꯨꯝꯅ ꯊꯕꯛ ꯁꯤꯖꯤꯟꯅꯔꯝꯃꯤ꯫ ꯃꯗꯨꯒꯤꯁꯨ ꯃꯊꯛꯇ ꯃꯍꯥꯛꯄꯨ ꯃꯐꯝ ꯈꯨꯗꯤꯡꯃꯛꯇ ꯁꯦꯟꯗꯣꯡ ꯇꯥꯟꯗꯨꯅ ꯌꯣꯟꯈꯤ꯫ ꯑꯁꯨꯝꯅ ꯃꯤꯅꯥꯏ ꯅꯥꯏꯊꯪ ꯑꯣꯏꯅ ꯇꯔꯨꯛ ꯁꯨꯕ ꯃꯇꯝꯗꯗꯤ ꯆꯥꯎꯊꯣꯏꯒꯤ ꯃꯃꯜ ꯑꯁꯤ ꯁꯦꯜ 10 ꯌꯧꯈ꯭ꯔꯦ꯫ ꯆꯍꯤꯁꯨ 13 ꯁꯨꯔꯛꯇꯨꯅ ꯄꯨꯡꯀꯛ ꯆꯥꯎꯔꯛꯂꯦ꯫ ꯃꯄꯨꯁꯤꯡꯅ ꯊꯕꯛ ꯇꯧꯍꯟꯕ ꯃꯇꯝꯗ ꯊꯤꯅ ꯊꯤꯅ ꯆꯩꯈꯤ, ꯀꯇꯟ ꯍꯥꯏꯅ ꯐꯨꯕꯤꯈꯤ꯫ ꯑꯗꯨꯕꯨ ꯌꯣꯟꯕ ꯃꯇꯝꯗꯗꯤ ꯌꯥꯝꯅ ꯃꯔꯝ ꯑꯣꯛꯄ, ꯍꯥꯏꯕ ꯏꯟꯕ, ꯌꯥꯝꯅ ꯍꯩꯁꯤꯡꯕ ꯑꯉꯥꯡ ꯑꯃꯅꯤ ꯍꯥꯏꯗꯨꯅ ꯁꯤꯡꯊꯥꯈꯤ, ꯊꯥꯒꯠꯈꯤ꯫ ꯃꯇꯧ ꯑꯁꯤ ꯃꯨꯟꯅ ꯌꯦꯡꯂꯒ ꯃꯥ ꯃꯁꯥꯃꯛꯇꯤ ꯇꯥꯏꯕꯪ ꯃꯤꯗꯒꯤ ꯇꯣꯉꯥꯟꯕ ꯖꯤꯕ ꯑꯃꯔꯥ ꯍꯥꯏꯅ ꯐꯥꯎꯕ ꯃꯁꯥ ꯃꯊꯟꯇ ꯈꯟꯖꯔꯛꯂꯝꯃꯤ꯫ ꯆꯥꯎꯊꯣꯏꯅ ꯏꯀꯣꯟ ꯀꯣꯟꯅ ꯂꯩꯔꯨꯕ ꯏꯃꯨꯡ ꯑꯗꯨꯗꯤ ꯃꯍꯩ ꯃꯔꯣꯡ ꯂꯂꯣꯟꯕꯒꯤ ꯊꯕꯛ ꯇꯧꯔꯝꯃꯤ꯫ ꯌꯨꯝ ꯑꯗꯨꯗ ꯑꯇꯣꯞꯄ ꯃꯤꯅꯥꯏ ꯅꯥꯏꯊꯪ ꯑꯅꯤꯃꯁꯨ ꯂꯩꯔꯝꯃꯤ꯫ ꯃꯈꯣꯏꯗꯤ ꯑꯍꯜꯅꯤ꯫ ꯃꯈꯣꯏ ꯑꯅꯤ ꯑꯗꯨꯅ ꯍꯥꯏꯕ ꯊꯕꯛꯇꯨ ꯆꯥꯎꯊꯣꯏꯅ ꯇꯧꯔꯝꯃꯤ꯫ ꯌꯨꯝꯕꯨ ꯃꯇꯩ ꯃꯅꯥꯎꯒ ꯃꯥꯌꯣꯛꯅꯗꯨꯅ ꯋꯥꯔꯤ ꯁꯥꯅꯕꯒꯤ ꯇꯥꯟꯖꯥ ꯃꯉꯣꯟꯗ ꯏꯄꯤ ꯄꯤꯔꯝꯗꯦ꯫ ꯃꯥꯒꯤ ꯃꯔꯨ ꯑꯣꯏꯕ ꯊꯕꯛꯇꯤ ꯇꯨꯔꯦꯜꯗꯒꯤ ꯏꯁꯤꯡ ꯍꯣꯟꯕꯅꯤ꯫ ꯑꯗꯨꯕꯨ ꯃꯔꯛ ꯃꯔꯛꯇꯁꯨ ꯑꯉꯥꯡ ꯂꯧꯍꯜꯂꯝꯃꯤ꯫ ꯅꯣꯡꯃꯗꯤ ꯆꯥꯎꯊꯣꯏꯅ ꯑꯆꯧꯕ ꯄꯨꯟ ꯑꯃꯗ ꯇꯨꯔꯦꯜꯗꯒꯤ ꯏꯁꯤꯡ ꯄꯨꯗꯨꯅ ꯂꯥꯛꯄ ꯃꯇꯝꯗ ꯃꯉꯣꯟꯗꯒꯤ ꯈꯔ ꯍꯦꯟꯅ ꯆꯥꯎꯕ ꯅꯨꯄꯥ ꯃꯆꯥ ꯑꯍꯨꯝꯅ ꯃꯥꯒꯤ ꯂꯝꯕꯤ ꯊꯠꯂꯝꯃꯤ꯫ ꯃꯥꯒꯤ ꯏꯁꯤꯡ ꯑꯗꯨ ꯃꯨꯜꯂꯒ ꯃꯈꯣꯏꯒꯤ ꯄꯨꯟꯗ ꯍꯩꯖꯤꯜꯂꯝꯃꯤ꯫ ꯍꯥꯏꯖꯕ ꯀꯔꯤꯁꯨ ꯇꯥꯕꯤꯗꯅ ꯃꯥꯕꯨ ꯑꯃꯨꯛ ꯍꯟꯅ ꯏꯁꯤꯡ ꯁꯣꯛꯂꯨꯅꯕ ꯃꯈꯣꯏꯅ ꯅꯝꯐꯨꯗ ꯆꯦꯜꯍꯜꯂꯝꯃꯤ꯫ ꯍꯟꯗꯛꯃꯨꯛ ꯄꯨꯔꯛꯄ ꯏꯁꯤꯡ ꯑꯗꯨꯁꯨ ꯅꯨꯄꯥ ꯃꯆꯥ ꯑꯍꯨꯝ ꯑꯗꯨꯅ ꯃꯨꯜꯂꯝꯃꯤ꯫ ꯃꯊꯪ ꯑꯍꯨꯝꯂꯛ ꯁꯨꯕ ꯃꯁꯥ ꯍꯨꯃꯥꯡꯅ ꯄꯨꯡꯂꯨꯞ ꯂꯨꯞꯅ ꯁꯣꯛꯆꯔꯨꯕ ꯏꯁꯤꯡ ꯑꯗꯨꯁꯨ ꯃꯨꯜꯂꯗꯨꯅ ꯅꯨꯄꯥ ꯃꯆꯥ ꯑꯍꯨꯝ ꯑꯗꯨꯅ ꯆꯦꯛꯁꯤꯟ ꯋꯥ ꯍꯥꯏꯔꯝꯃꯤ꯫ "ꯍꯥꯏ, ꯃꯤꯅꯥꯏ ꯃꯆꯥ, ꯅꯪꯒꯤ ꯏꯁꯤꯡ ꯃꯨꯜꯂꯦ ꯍꯥꯏꯕꯁꯦ ꯅꯪꯒꯤ ꯌꯨꯝꯕꯨ ꯑꯗꯨꯗ ꯇꯝꯂꯕꯗꯤꯅꯦ, ꯑꯩꯈꯣꯏꯅ ꯅꯪꯕꯨ ꯍꯥꯠꯀꯗꯧꯔꯤꯕꯅꯤ꯫" ꯆꯥꯎꯊꯣꯏ ꯌꯨꯝ ꯌꯧꯔꯛꯄ ꯃꯇꯝꯗꯗꯤ ꯃꯤꯅꯥꯏ ꯑꯍꯜꯁꯤꯡꯗꯨꯅ ꯀꯔꯤꯒꯤ ꯑꯁꯨꯛ ꯌꯥꯝꯅ ꯊꯦꯡꯂꯛꯂꯤꯕꯅꯣ ꯍꯥꯏꯗꯨꯅ ꯆꯩꯕꯤꯕꯇ ꯅꯠꯇꯅ ꯐꯨꯕꯁꯨ ꯐꯨꯔꯝꯃꯤ꯫ ꯑꯇꯟꯕ ꯃꯤꯗꯤ ꯆꯥꯛ ꯄꯤꯖꯔꯣꯏꯗꯕꯅꯤ ꯍꯥꯏꯕ ꯌꯨꯝꯕꯨꯒꯤ ꯋꯥꯗꯨ ꯉꯥꯛꯇꯨꯅ ꯃꯈꯣꯏꯅ ꯃꯥꯕꯨ ꯅꯨꯡꯊꯤꯜ ꯆꯨꯞꯄ ꯑꯗꯨꯃ ꯆꯔꯥꯝ ꯆꯗꯠꯅꯗꯨꯅ ꯈꯥꯡꯍꯜꯂꯝꯃꯤ꯫ ꯅꯨꯃꯤꯗꯥꯡ ꯋꯥꯏꯔꯝ ꯌꯧꯁꯤꯜꯂꯛꯄ ꯃꯇꯝꯗ ꯃꯤꯅꯥꯏ ꯑꯍꯜ ꯑꯗꯨꯅ ꯌꯨꯝꯕꯨꯔꯦꯝꯕꯤꯒꯤ ꯃꯆꯥ ꯑꯇꯣꯟꯕ ꯆꯍꯤ 2ꯒꯤ ꯑꯉꯥꯡ ꯑꯗꯨꯕꯨ ꯄꯨꯔꯛꯇꯨꯅ ꯆꯥꯎꯊꯣꯏꯗ ꯄꯣꯍꯜꯂꯝꯃꯤ꯫ ꯑꯗꯨꯒ ꯑꯉꯥꯡ ꯅꯥꯎꯔꯣꯏ ꯅꯥꯎꯁꯦꯟꯅꯅꯕ ꯁꯤꯟꯅꯔꯝꯃꯤ꯫ ꯀꯨꯏꯅ ꯄꯣꯔꯛꯄꯗꯒꯤ ꯋꯥꯔꯕ ꯆꯥꯎꯊꯣꯏꯅ ꯍꯩꯅꯧ ꯃꯈꯣꯡ ꯑꯃꯗ ꯍꯪꯒꯠ ꯍꯟꯗꯥ ꯆꯠꯇꯨꯅ ꯅꯥꯎꯁꯨꯝ ꯏꯁꯩ ꯁꯛꯂꯝꯃꯤ꯫ ꯏꯁꯩꯒꯤ ꯃꯌꯦꯛ ꯑꯗꯨꯗꯤ ꯑꯁꯤꯅꯤ: "ꯏꯄꯥꯒꯤ ꯃꯁꯛ ꯈꯪꯍꯧꯗꯦ, ꯃꯃꯤꯡꯗꯤ ꯀꯣꯛꯆꯥꯎ ꯀꯧꯏ ꯍꯥꯏ꯫ ꯏꯃꯥꯒꯤ ꯃꯁꯛ ꯎꯍꯧꯗꯦ, ꯃꯃꯤꯡꯗꯤ ꯂꯩꯔꯤꯛ ꯀꯧꯏ ꯍꯥꯏ꯫ ꯏꯄꯥꯗꯤ ꯑꯊꯧꯕ ꯂꯨꯆꯤꯡꯕꯅꯤ, ꯏꯅꯥꯛꯁꯨ ꯌꯥꯝꯅ ꯈꯨꯜꯂꯝꯃꯤ ꯍꯥꯏ꯫ ꯏꯃꯥꯒꯤ ꯃꯁꯛꯇꯤ ꯂꯥꯏꯔꯦꯝꯕꯤꯅꯤ, ꯊꯧꯖꯥꯜꯁꯨ ꯌꯥꯝꯅ ꯍꯩꯔꯝꯃꯤ ꯍꯥꯏ꯫" ꯆꯥꯎꯊꯣꯏꯅ ꯏꯁꯩꯁꯤ ꯁꯛꯂꯒ ꯃꯃꯤꯠꯇꯒꯤ ꯁꯤꯟꯊꯔꯛꯄ ꯄꯤ ꯐꯤꯖꯤꯅ ꯇꯩꯊꯣꯛꯈꯤꯕ ꯑꯗꯨ ꯌꯨꯝꯕꯨꯔꯦꯝꯕꯤ ꯑꯗꯨꯅ ꯊꯣꯡꯅꯥꯎꯗꯒꯤ ꯎꯔꯝꯃꯤ꯫ ꯆꯥꯎꯊꯣꯏꯅ ꯏꯁꯩ ꯃꯈꯥ ꯇꯥꯔꯛꯈꯤ꯫ "ꯑꯣ, ꯏꯆꯦ ꯑꯃ ꯂꯩꯔꯝꯃꯤꯀꯣ, ꯃꯃꯤꯡꯗꯤ ꯑꯄꯥꯟꯕꯤ ꯀꯧꯕꯅꯤꯀꯣ꯫ ꯃꯥꯅ ꯑꯩꯕꯨ ꯀꯥꯎꯈ꯭ꯔꯕꯀꯣ, ꯂꯝꯗꯝ ꯀꯩꯗꯕꯨ ꯂꯩꯔꯝꯒꯗꯕ?" ꯌꯨꯝꯕꯨꯔꯦꯝꯕꯤ ꯑꯗꯨ ꯃꯄꯥꯟꯗ ꯆꯦꯟꯊꯣꯔꯛꯂꯦ, ꯑꯗꯨꯒ ꯆꯥꯎꯊꯣꯏꯗ ꯍꯪꯂꯝꯃꯤ, "ꯅꯨꯄꯥ ꯃꯆꯥ, ꯏꯁꯩꯗꯣ ꯅꯉꯣꯟꯗ ꯀꯅꯥꯅ ꯇꯝꯕꯤꯕꯒꯦ?" ꯆꯥꯎꯊꯣꯏ ꯍꯤꯛꯅ ꯍꯤꯛꯅ ꯌꯥꯝꯅ ꯏꯀꯥꯏꯅ ꯃꯄꯤ ꯇꯩꯊꯣꯛꯂꯒ ꯈꯨꯝꯂꯛꯏ, "ꯏꯆꯦꯅ ꯇꯝꯕꯤꯔꯝꯕꯅꯤ꯫" ꯌꯨꯝꯕꯨꯔꯦꯝꯕꯤꯗꯨ ꯈꯪꯍꯧꯗꯅ ꯀꯞꯈ꯭ꯔꯦ꯫ "ꯏꯆꯦꯒꯤ ꯏꯕꯨꯡꯉꯣ!" ꯑꯁꯤ ꯍꯥꯏꯗꯨꯅ ꯆꯥꯎꯊꯣꯏꯕꯨ ꯆꯦꯠꯅ ꯀꯣꯟꯁꯤꯟꯗꯨꯅ ꯀꯞꯆꯔꯝꯃꯤ꯫ ꯌꯨꯝꯒꯤ ꯃꯤ ꯄꯨꯝꯅꯃꯛ ꯇꯤꯉꯛ ꯃꯥꯏꯉꯛꯅꯗꯨꯅ ꯌꯦꯡꯂꯝꯃꯤ꯫ ꯃꯁꯤꯒꯤ ꯃꯇꯨꯡꯗꯒꯤꯗꯤ ꯆꯥꯎꯊꯣꯏ ꯑꯃꯨꯛ ꯍꯟꯅ ꯃꯤꯅꯥꯏ ꯑꯣꯏꯈꯤꯗ꯭ꯔꯦ꯫ ꯃꯆꯦꯒꯤ ꯃꯌꯨꯝꯗ ꯅꯨꯡꯉꯥꯏꯅ ꯂꯩꯈꯤ꯫ ꯏꯆꯦꯗꯤ ꯑꯅꯤꯁꯨꯕꯤ ꯏꯃꯥꯅꯤ꯫ ꯑꯄꯣꯛꯄꯤ ꯄꯂꯦꯝꯗꯒꯤ ꯇꯥꯗꯕꯤꯅꯤ, ꯃꯄꯥꯝ ꯂꯝꯗꯝꯒꯤ ꯋꯥꯖꯕꯤꯅꯤ, ꯁꯥꯒꯩ ꯑꯅꯤꯒꯤ ꯂꯪꯗꯥꯏꯅꯤ꯫